ꯊꯣꯏꯈꯥ ꯊꯣꯏꯈꯠꯂꯣ ꯀꯔꯤ ꯊꯣꯏ ꯐꯣꯡꯂꯣ ꯊꯣꯏꯈꯠꯂꯣ ꯏꯁꯤꯡꯁꯤꯗꯤ ꯍꯦꯛꯇ ꯇꯥꯕ ꯑꯣꯏꯗ꯭ꯔꯤꯌꯦ ꯑꯁꯣꯝ ꯊꯣꯡ ꯃꯈꯥꯗ ꯀꯩꯗꯧꯋꯤ ꯑꯁꯣꯝ ꯅꯥꯀꯟꯗꯤ ꯀꯥꯏꯈꯤꯕꯣ ꯂꯥꯎ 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 ꯉꯔꯥꯡꯗꯩꯗꯤ ꯈꯤꯇꯪ ꯐꯕ꯭ꯔ ꯀꯥꯏꯁꯦ ꯑꯗꯨꯁꯨ ꯁꯤꯒꯤ ꯂꯥꯛꯏꯕ ꯈꯨꯂꯥꯛꯁꯤꯗꯗꯤ ꯏꯁꯤꯡ ꯌꯥꯝ ꯀꯟꯅ ꯃꯐꯝ ꯑꯅꯤꯗꯅꯤꯗ ꯍꯧꯖꯤꯛ ꯈꯔ ꯂꯨꯅ ꯂꯩꯔꯤꯁꯤ ꯁꯤꯗꯩꯅ ꯄꯥꯛꯄ ꯑꯃ ꯌꯥꯝꯅ ꯄꯥꯛꯄ ꯅꯠꯇꯦꯗ ꯍꯣꯏ ꯑꯗꯨ ꯐꯅꯌꯥꯝ ꯊꯤꯡꯖꯤꯜꯂꯦꯕ ꯇꯪꯈꯥꯏ ꯍꯦꯟꯅ ꯊꯤꯡꯖꯤꯜꯂꯛꯑꯕꯅꯦꯕ ꯑꯁꯣꯝ ꯅꯥꯀꯟꯗ ꯂꯣꯏꯈ꯭ꯔ ꯃꯥꯜꯂꯦ ꯑꯁꯣꯝ ꯅꯥꯀꯟꯒꯤ ꯀꯥꯏꯕꯗꯨ ꯂꯣꯏꯈ꯭ꯔꯦ